ꯌꯨꯊ ꯑꯣꯔꯒꯅꯥꯏꯖꯦꯁꯟ ꯁ꯭ꯄꯣꯔꯇꯤꯡ ꯀ꯭ꯂꯕ, YOSC, ꯈꯨꯔꯥꯏ, ꯏꯝꯐꯥꯜ ꯏꯁ꯭ꯠꯅ ꯁꯤꯟꯗꯨꯅ YOSC Annual Meritorious and Excellence Award Ceremony 2026 ꯄꯥꯡꯊꯣꯛꯈ꯭ꯔꯦ꯫ ꯈꯨꯔꯥꯏ ꯄꯣꯄꯨꯂꯔ ꯍꯥꯏ ꯁ꯭ꯀꯨꯜ ꯒ꯭ꯔꯥꯎꯟꯗ ꯄꯥꯡꯊꯣꯛꯈꯤꯕ ꯃꯅꯥ ꯃꯊꯨꯝ ꯌꯦꯟꯊꯣꯛꯄꯒꯤ ꯊꯧꯔꯝ ꯑꯗꯨꯗ ꯅꯤꯡꯊꯧꯖꯝ ꯖꯤꯑꯣꯐ꯭ꯔꯤ, IAS, Commissioner cum Secretary, School Education, Higher and Technical Education, Adult Education, SCERT, Government of Manipur, N ꯈꯦꯗꯥꯕ꯭ꯔꯇ Singh, IRS, Commissioner, CAP and PD, Veterinary and Animal Husbandry, Government of Manipur, Laishram Nandakumar Singh, IAS, Special Secretary, Fisheries, Government of Manipur, Professor Dr. Ngangom Indrakumar Singh, Managing Director, Saibao Hospital, Professor Dr. Thangjam W Singh, Chairman and Managing Director, Babina Group, Potshangbam Renedy Singh, ex-Indian International Head Coach, Bangalore FC, NG Jogendra Khumancha, MCS, Joint Secretary, PHED and Director, MOHUD, Government of Manipur, Khumukcham Renuka, MCS, Deputy Secretary, Education, S Additional State Project Director, Samagra Shiksha Secondary, Government of Manipur ꯑꯃꯗꯤ ꯗꯥꯛꯇꯔ ꯀꯣꯟꯁꯝ ꯁꯨꯔꯖꯤꯠ, ꯄ꯭ꯔꯁꯤꯗꯦꯟꯠ, YOSCꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯅꯦꯁꯅꯦꯜ ꯑꯃꯁꯨꯡ ꯏꯟꯇꯔꯅꯦꯁꯅꯦꯜꯒꯤ ꯊꯥꯛꯇ ꯑꯆꯤꯚꯔꯁꯤꯡ ꯑꯗꯣ ꯃꯣꯏꯁꯤꯡꯁꯤꯒꯤ ꯄꯨꯛꯅꯤꯡ ꯊꯧꯒꯠꯆꯕ ꯑꯣꯏꯅ ꯄꯥꯡꯊꯣꯛꯆꯕꯅꯤ꯫ ꯑꯗꯨꯕꯨ ꯃꯁꯤ ꯑꯩꯈꯣꯏ ꯇꯁꯦꯡꯅ ꯄꯨꯝꯅꯃꯛ ꯃꯅꯤꯄꯨꯔꯗ ꯂꯩꯔꯤꯕ ꯁꯥꯇ꯭ꯔꯁꯤꯡ ꯄꯨꯝꯅꯃꯛ ꯑꯃꯗꯤ ꯃꯅꯤꯄꯨꯔꯗ ꯂꯩꯔꯤꯕ ꯁꯥꯟꯅꯔꯣꯏ ꯄꯨꯝꯅꯃꯛ, ꯑꯗꯩ ꯃꯅꯤꯄꯨꯔꯒꯤ ꯐꯤꯜꯗ ꯀꯌꯥꯗ ꯃꯅꯤꯄꯨꯔꯒꯤ ꯃꯥꯏ ꯄꯨꯕꯤꯔꯛꯀꯅꯤ ꯍꯥꯏꯗꯨꯅ ꯍꯣꯠꯅꯕꯤꯔꯤꯕ ꯄꯨꯝꯅꯃꯛꯄꯨ ꯑꯩꯈꯣꯏ ꯄꯨꯝꯅꯃꯛꯀꯤ ꯁꯤꯟꯕ ꯉꯝꯖꯗꯦ꯫ ꯄꯥꯝꯕꯗꯤ ꯄꯨꯝꯅꯃꯛꯀꯤ ꯁꯤꯟꯕ ꯄꯥꯝꯖꯕꯅꯤ꯫ ꯃꯔꯨꯑꯣꯏꯅ ꯉꯁꯤꯒꯤ ꯑꯩꯈꯣꯏꯅ ꯁꯤꯟꯖꯔꯤꯕ ꯄ꯭ꯔꯣꯒ꯭ꯔꯥꯝ ꯑꯁꯤ ꯑꯩꯈꯣꯏꯒꯤ ꯑꯉꯥꯡꯁꯤꯡ ꯑꯁꯤꯅ, ꯍꯧꯒꯠꯂꯛꯂꯤꯕ ꯑꯉꯥꯡꯁꯤꯡ, ꯃꯅꯤꯄꯨꯔꯒꯤ ꯅꯣꯡꯃ ꯌꯨꯝꯕꯤꯔꯦꯜ ꯑꯣꯏꯔꯒꯗꯕ ꯁꯥꯇ꯭ꯔꯁꯤꯡ, ꯃꯅꯤꯄꯨꯔꯒꯤ ꯌꯨꯝꯕꯤꯔꯦꯜ ꯑꯣꯏꯒꯗꯕ ꯁ꯭ꯄꯣꯔꯠꯁ ꯄꯔꯁꯅꯥꯂꯤꯇꯤꯁꯤꯡ, ꯃꯅꯤꯄꯨꯔꯒꯤꯗꯃꯛꯇ ꯏꯖꯠ ꯀꯌꯥ ꯄꯨꯕꯤꯔꯛꯏꯕ, ꯃꯥꯏ ꯀꯌꯥ ꯄꯨꯕꯤꯔꯛꯏꯕ ꯁ꯭ꯄꯣꯔꯠꯁ ꯄꯔꯁꯅꯥꯂꯤꯇꯤ ꯄ꯭ꯂꯁ ꯑꯩꯈꯣꯏꯒꯤ ꯏꯟ ꯚꯦꯔꯤꯌꯁ ꯐꯤꯜꯗꯁꯇ, journalism, art and culture, in any fieldsꯇ ꯂꯥꯛꯏꯕ ꯃꯌꯥꯝ ꯑꯁꯦ ꯑꯦꯟꯀꯔꯦꯖ ꯇꯧꯖꯔꯤꯕꯒꯤ ꯃꯔꯝꯗꯤ ꯑꯩꯈꯣꯏꯅ ꯅꯣꯡꯃꯗꯤ ꯁꯨꯡꯁꯣꯏ ꯁꯣꯏꯗꯅ ꯍꯥꯏꯔꯤꯕ ꯁꯥꯇ꯭ꯔ ꯅꯍꯥꯔꯣꯜꯁꯤꯡ, ꯁ꯭ꯄꯣꯔꯠꯁ ꯄꯔꯁꯅꯦꯂꯤꯇꯤꯁꯤꯡ ꯄꯨꯝꯅꯃꯛ ꯑꯁꯤꯒꯤ ꯑꯦꯆꯤꯚꯔꯁꯤꯡ ꯑꯁꯤꯅ ꯃꯅꯤꯄꯨꯔ ꯏꯃꯥ ꯂꯩꯕꯥꯛ ꯑꯁꯦ ꯑꯁꯤꯒꯤꯗꯃꯛꯇ ꯍꯧꯖꯤꯛꯁꯨ ꯊꯣꯛꯏꯕ ꯀꯦꯑꯣꯁ ꯑꯣꯏꯕ ꯁꯤꯆꯨꯋꯦꯁꯟꯁ ꯀꯌꯥ ꯑꯁꯦ ꯃꯁꯤꯗꯩꯗ ꯃꯈꯣꯏꯒꯤ ꯃꯇꯝꯗꯁꯨ ꯑꯆꯧꯕ ꯊꯃꯣꯏ ꯁꯦꯡꯕ ꯑꯣꯏꯕ, ꯊꯃꯣꯏꯒꯤ ꯑꯣꯏꯕ ꯑꯁꯦꯡꯕ ꯀꯣꯟꯇ꯭ꯔꯤꯕ꯭ꯌꯨꯁꯟ ꯑꯃ ꯄꯤꯔꯒ ꯃꯅꯤꯄꯨꯔ ꯏꯃꯥꯒꯤꯗꯃꯛꯇ ꯑꯐꯕ ꯊꯧꯒꯥꯏ ꯀꯌꯥ ꯄꯨꯕꯤꯔꯛꯀꯅꯤ ꯍꯥꯏꯕꯒꯤ ꯏꯟꯁꯄꯤꯔꯦꯁꯟꯗꯨ ꯄꯤꯖꯕꯅꯤ꯫ ꯁꯥꯟꯅꯔꯣꯏ ꯀꯌꯥꯅ ꯃꯅꯤꯄꯨꯔ ꯏꯃꯥꯒꯤ ꯑꯃꯁꯨꯡ ꯏꯟꯗꯤꯌꯥꯒꯤ ꯑꯣꯏꯕ ꯃꯤꯡꯆꯠ ꯄꯨꯕꯤꯔꯛꯄ, ꯃꯗꯨꯒꯤꯗꯃꯛꯇ ꯑꯩꯈꯣꯏ ꯄꯨꯔꯛꯅꯕꯒꯤꯗꯃꯛꯇ ꯍꯣꯠꯅꯖꯕ ꯁꯥꯟꯅꯔꯣꯏꯁꯤꯡꯅꯤ꯫ ꯁꯥꯟꯅꯔꯣꯏꯁꯤꯡꯁꯦ ꯍꯧꯖꯤꯛ ꯉꯁꯤꯒꯤ ꯌꯥꯎꯔꯤꯕ ꯁꯥꯟꯅꯔꯣꯏꯁꯤꯗ ꯂꯥꯛꯀꯗꯧꯔꯤꯕ ꯖꯄꯥꯟꯗ ꯄꯥꯡꯊꯣꯛꯀꯗꯧꯔꯤꯕ 28 ꯑꯦꯁꯤꯌꯟ ꯒꯦꯝꯁꯇꯁꯨ ꯁꯔꯨꯛ ꯌꯥꯒꯗꯧꯔꯤꯕ ꯑꯩꯈꯣꯏꯒꯤ ꯁꯥꯟꯅꯔꯣꯏꯁꯤꯡ ꯌꯥꯎꯔꯤ꯫ ꯃꯈꯣꯏꯁꯤꯡ ꯑꯁꯤꯁꯨ ꯄꯨꯛꯅꯤꯡ ꯊꯧꯒꯠꯆꯕ꯫ ꯂꯣꯏꯅ ꯂꯣꯏꯅꯅ ꯉꯁꯤꯒꯤ ꯑꯩꯈꯣꯏꯒꯤ ꯁꯤꯟꯖꯔꯤꯕ ꯑꯁꯤꯗ ꯗꯤꯒꯅꯤꯇꯔꯤꯁ ꯑꯣꯏꯅ ꯑꯩꯈꯣꯏꯅ ꯍꯥꯏꯖꯔꯨꯕꯗ ꯁꯥꯟꯅꯔꯣꯏꯒꯤ ꯐꯤꯜꯗ ꯑꯩꯈꯣꯏꯒꯤ ꯐꯨꯠꯕꯣꯜꯒꯤ ꯃꯅꯤꯄꯨꯔꯒꯤ, ꯏꯟꯗꯤꯌꯥꯒꯤ ꯃꯦꯁꯤꯅꯤ ꯍꯥꯏꯅ ꯈꯪꯅꯔꯤꯕ ꯑꯩꯈꯣꯏꯒꯤ ꯔꯦꯅꯤꯗꯤ ꯍꯣꯏ ꯌꯥꯎꯔꯤ꯫ ꯑꯗꯒꯤ IAS ꯑꯣꯐꯤꯁꯔꯁꯤꯡ, IRS ꯑꯣꯐꯤꯁꯔꯁꯤꯡ, MCS ꯑꯣꯐꯤꯁꯔꯁꯤꯡ and top ꯑꯦꯟꯇꯔꯄ꯭ꯔꯤꯅꯔꯁ ꯑꯃꯗꯤ ꯗꯣꯛꯇꯔ ꯑꯣꯏꯕꯤꯔꯤꯕ ꯑꯩꯈꯣꯏꯒꯤ uncle Dhabali, Chairman and Managing Director, Babina ꯒ꯭ꯔꯨꯞꯁꯀꯤꯁꯨ ꯌꯥꯎꯕꯤꯔꯤ, ꯑꯃꯁꯨꯡ ꯄ꯭ꯔꯣꯐꯦꯁꯔ ꯗꯥꯛꯇꯔ ꯏꯟꯗ꯭ꯔꯀꯨꯃꯥꯔ ꯌꯥꯎꯕꯤꯔꯤ꯫ ꯁꯨꯃꯥꯏꯅ ꯇꯧꯗꯅ ꯗꯣꯛꯇꯔ ꯍꯤꯔꯝ ꯈꯨꯗꯤꯡꯃꯛꯀꯤ ꯃꯅꯤꯄꯨꯔꯒꯤ ꯑꯣꯏꯔꯕ ꯑꯐꯥꯎꯕ, ꯃꯅꯤꯄꯨꯔꯒꯤ ꯑꯣꯏꯔꯕ ꯑꯆꯧꯕ ꯊꯧꯒꯥꯏ ꯂꯧꯔꯤꯕꯁꯤꯡ ꯑꯁꯦ, ꯁꯤꯡꯁꯤ ꯄꯨꯂꯞ ꯄꯨꯟꯁꯤꯟꯖꯔꯒ ꯑꯉꯥꯡꯁꯤꯡ ꯑꯁꯤꯅ ꯃꯈꯣꯏꯒꯤ ꯏꯟꯁꯄꯤꯔꯦꯁꯟ ꯑꯃ, ꯃꯈꯣꯏ ꯎꯔꯀꯥꯟꯗ ꯏꯟꯁꯄꯤꯔꯦꯁꯟ ꯑꯃ ꯐꯪꯖꯕ, ꯂꯣꯏꯅ ꯂꯣꯏꯅꯅ ꯃꯈꯣꯏꯅ ꯑꯩꯈꯣꯏ ꯄ꯭ꯔꯣꯒ꯭ꯔꯥꯝ ꯑꯁꯤ ꯂꯣꯏꯁꯤꯜꯂꯛꯄ ꯃꯇꯝ ꯍꯥꯏꯇꯥꯔꯦ, ꯑꯦꯋꯥꯔꯗ ꯐꯪꯁꯟ ꯑꯁꯤ ꯂꯣꯏꯁꯤꯜꯂꯛꯄ ꯃꯇꯝꯗ ꯃꯈꯣꯏꯅ ꯄꯥꯝꯖꯔꯤꯕ, ꯍꯥꯏꯗꯤ ꯍꯌꯦꯡ IAS officer ꯑꯃ ꯑꯣꯏꯅꯤꯡꯕ, ꯍꯌꯦꯡ ꯁ꯭ꯄꯣꯔꯠꯁꯀꯤ ꯐꯤꯜꯗ ꯑꯐꯥꯎꯕ ꯁ꯭ꯄꯣꯔꯠꯁ ꯄꯔꯁꯅꯦꯂꯤꯇꯤ꯫